ꯑꯍꯥꯟꯕꯗ ꯃꯌꯥꯝ ꯀ꯭ꯔꯣꯝꯗ ꯆꯪꯕꯤꯔꯅꯤ ꯑꯗꯨꯒ youtube.com ꯊꯥꯕꯤꯔꯅꯤ ꯑꯗꯨꯒ ꯁꯤꯒꯤ ꯗꯦꯁꯛꯇꯣꯞ ꯁꯤ ꯑꯣꯟ ꯇꯧꯕꯤꯔꯅꯤ ꯅꯦꯠꯁꯦ ꯈꯤꯇꯪ ꯅꯨꯡꯉꯥꯏꯇꯦ ꯑꯗꯨꯅꯅꯤ ꯑꯗꯣ ꯃꯌꯥꯝ ꯑꯩ ꯚꯤꯗꯤꯑꯣꯁꯦ ꯍꯧꯗ꯭ꯔꯤꯉꯩꯗ ꯂꯥꯏꯛ ꯑꯃꯁꯨꯡ ꯁꯕꯁꯀ꯭ꯔꯥꯏꯕ ꯇꯧꯁꯤꯟꯕꯤꯔꯝꯃꯨ ꯁꯤꯠ ꯑꯣꯟ ꯇꯧꯕꯤꯔꯅꯤ ꯉꯁꯤꯒꯤ ꯑꯩꯒꯤ ꯔꯥꯏꯠ ꯁꯥꯏꯠꯀꯤ ꯀꯣꯔꯅꯔꯗ ꯑꯩꯒꯤ DP ꯁꯤꯗ ꯆꯪꯕꯤꯔꯅꯤ ꯁꯦꯠꯇꯤꯡꯗ ꯆꯪꯕꯤꯔꯅꯤ edit and remove ꯃꯦꯅꯦꯖꯔꯁꯤ ꯆꯪꯕꯤꯔꯅꯤ branch account details ꯃꯇꯨꯡ sort manage permission delete your branch account delete account ꯅꯝꯕꯤꯔꯅꯤ ꯃꯌꯥꯝ ꯄꯥꯁꯄꯣꯔꯠ ꯅꯝꯃꯅꯤ ꯄꯥꯁꯄꯣꯔꯠ ꯅꯝꯃꯒ ꯁꯤ ꯊꯣꯛꯂꯛꯑꯅꯤ ꯑꯗꯨ ꯁꯤ ꯊꯣꯛꯂꯛꯄꯒ ꯁꯤꯗ ꯑꯅꯤ ꯌꯥꯎꯔꯤꯁꯦ ꯁꯤ ꯇꯤꯛ ꯇꯧꯕꯤꯔꯣ ꯃꯈꯥꯗ ꯑꯅꯤ ꯌꯥꯎꯔꯤꯁꯦ ꯑꯗꯨꯒ ꯑꯩꯈꯣꯏ ꯁꯤꯒꯤ delete account ꯍꯥꯏꯔꯤꯕ ꯁꯤꯗ ꯅꯝꯕꯤꯔꯣ ꯁꯥꯔꯀꯜ ꯇꯧꯔꯤꯁꯤꯗ ꯑꯗꯣ ꯑꯩ ꯚꯤꯗꯤꯑꯣꯁꯤ ꯃꯌꯥꯝ ꯂꯥꯏꯛ ꯍꯥꯟꯅ ꯇꯧꯁꯤꯟꯕꯤꯔꯝꯃꯣ ꯅꯦꯠꯋꯥꯛꯁꯦ ꯈꯤꯇꯪ ꯆꯞꯄꯦ ꯑꯗꯣ ꯁꯤ ꯑꯅꯤꯁꯨꯕꯗ ꯅꯝꯕꯤꯔꯣ ꯑꯅꯤꯁꯨꯕꯁꯤ delete accountꯒꯤ ꯃꯊꯛꯁꯤ ꯏꯃꯦꯜ ꯀꯩꯅꯣꯁꯤ ꯅꯝꯕꯤꯔꯣ ꯑꯗꯨꯒ ꯁꯤꯒꯤ ꯁꯤꯗ ꯊꯣꯛꯂꯛꯏꯕ ꯇꯤꯛ ꯀꯔꯦꯛꯁꯤꯡ ꯇꯤꯛ ꯑꯣꯐ ꯇꯧꯕꯤꯔꯣ ꯁꯤ ꯇꯤꯛ ꯑꯣꯐ ꯇꯧꯕꯤꯔꯒ ꯃꯌꯥꯝ ꯐꯨꯜ ꯕꯦꯛ ꯆꯠꯂꯣ unsubscribe ꯅꯝꯃꯝꯃꯣ ꯑꯗꯨꯒ ꯐꯨꯜ ꯕꯦꯛ ꯆꯠꯂꯣ ꯑꯗꯨꯒ ꯃꯌꯥꯝ ꯀ꯭ꯂꯤꯟ ꯇꯧꯕꯤꯔꯣ ꯑꯗꯣꯝꯒꯤ ꯃꯣꯕꯥꯏꯜ ꯑꯗꯨ ꯀ꯭ꯂꯤꯟ ꯇꯧꯕꯤꯔꯣ ꯃꯌꯥꯝ ꯑꯩ ꯚꯤꯗꯤꯑꯣꯁꯦ ꯂꯥꯏꯛ ꯑꯃꯁꯨꯡ ꯁꯕꯁꯀ꯭ꯔꯥꯏꯕ ꯀꯥꯎꯕꯤꯒꯅꯨ ꯑꯗꯨꯒ ꯌꯨꯇꯨꯕꯇ ꯆꯪꯕꯤꯔꯣ ꯌꯨꯇꯨꯕꯇ ꯆꯪꯉꯒ ꯑꯩꯒꯤ ꯆꯦꯅꯦꯜꯗ ꯆꯪꯕꯤꯔꯣ ꯉꯁꯥꯏꯒꯤ ꯃꯇꯨꯡ ꯁꯣꯔꯠ ꯍꯥꯏꯕ ꯆꯦꯅꯦꯜ ꯑꯗꯨ ꯌꯥꯎꯗ꯭ꯔꯦ ꯑꯗꯨ ꯃꯌꯥꯝ ꯑꯩ ꯚꯤꯗꯤꯑꯣꯁꯦ ꯂꯥꯏꯛ ꯑꯃꯁꯨꯡ ꯁꯕꯁꯀ꯭ꯔꯥꯏꯕ ꯇꯧꯕ ꯀꯥꯎꯕꯤꯒꯅꯨ ꯃꯌꯥꯝ ꯃꯇꯥꯡ ꯑꯁꯤꯗ ꯑꯩ ꯚꯤꯗꯤꯑꯣ ꯂꯣꯏꯁꯤꯟꯖꯔꯒꯦ